Hi guys, welcome back to my channel. ꯑꯗꯣ ꯃꯌꯥꯝ, ꯉꯁꯤꯒꯤ ꯚꯤꯗꯤꯑꯣꯁꯤꯗꯤ ꯑꯩꯈꯣꯏꯒꯤ ꯏꯄꯥꯝ ꯂꯝꯗꯝ, ꯑꯩꯒꯤ ꯏꯄꯥꯝ ꯂꯝꯗꯝ ꯍꯥꯏꯇꯥꯔꯦꯀꯣ, ꯂꯝꯐꯦꯜ ꯁꯅꯥ ꯀꯩꯊꯦꯜꯗ ꯑꯩꯈꯣꯏꯒꯤ ꯌꯥꯎꯁꯪ ꯅꯨꯃꯤꯠ 5ꯅꯤ ꯆꯟꯕꯁꯤꯗ ꯑꯗꯨꯝ ꯑꯩꯈꯣꯏꯅ ꯍꯦꯛ ꯒ꯭ꯌꯥꯟ ꯇꯥꯔꯛꯄꯗꯒꯤ ꯄꯥꯡꯊꯣꯛꯇꯨꯅꯗ ꯂꯥꯛꯂꯕ ꯑꯩꯈꯣꯏꯒꯤ ꯏꯚꯦꯟ ꯃꯈꯜ ꯑꯃꯅꯦꯕꯀꯣ꯫ ꯌꯥꯝꯅ ꯏꯟꯇꯔꯇꯦꯟꯃꯦꯟ ꯑꯣꯏꯕ, ꯌꯥꯝꯅ ꯅꯨꯡꯉꯥꯏꯕ ꯃꯤꯠꯀꯤ ꯀꯨꯝꯍꯩ ꯑꯃꯈꯛꯅꯦ꯫ ꯑꯩꯈꯣꯏꯒꯤ ꯀꯩꯅꯣꯁꯦ, ꯑꯩꯈꯣꯏꯒꯤ ꯅꯨꯄꯥ ꯑꯅꯤꯁꯦ, ꯑꯃꯅ ꯕꯣꯔ ꯁꯥꯗꯣꯏꯅꯦ, ꯑꯃꯅ ꯀꯩꯅꯥ ꯁꯥꯔꯀꯥꯟꯗ ꯈꯨꯠ ꯁꯝꯅꯔ ꯂꯝꯖꯦꯟ ꯊꯥꯗꯣꯏꯅꯦ꯫ ꯑꯗꯣ ꯁꯤꯒꯤ ꯀꯩꯅꯣꯁꯤꯗ ꯀꯃꯥꯏꯅ ꯇꯧꯒꯦ ꯍꯥꯏꯕꯗ, ꯑꯩꯈꯣꯏꯒꯤ ꯄꯤꯌꯔ ꯑꯅꯤꯁꯦ ꯂꯣꯏꯁꯤꯟꯕ ꯂꯣꯏꯔꯦ, ꯍꯥꯏꯗꯤ ꯑꯃꯅ ꯕꯣꯔ ꯁꯥꯔ ꯊꯣꯛꯂꯛꯀꯗꯣꯏꯅꯦ, ꯑꯃꯅ ꯀꯩꯅꯥꯒꯤ ꯀꯩꯅꯣ ꯐꯤꯖꯣꯜ ꯁꯦꯠꯂꯒ ꯀꯩꯅꯥ ꯁꯥꯔ ꯊꯣꯛꯂꯛꯀꯗꯣꯏꯅꯦꯕ꯫ ꯂꯣꯏꯁꯤꯟꯕ ꯂꯣꯏꯔꯦ ꯍꯥꯏꯔꯀꯥꯟꯗ ꯑꯩꯈꯣꯏꯒꯤ ꯏꯕꯨꯡ ꯏꯄ꯭ꯋꯥ, ꯀ꯭ꯂꯕꯀꯤ ꯏꯕꯨꯡ ꯏꯄ꯭ꯋꯥꯁꯤꯡꯁꯤꯅ ꯗꯣꯟꯒ ꯇꯧꯔꯗꯅ ꯂꯧꯕ ꯆꯠꯀꯗꯣꯏꯅꯦꯕꯀꯣ꯫ ꯑꯗꯨꯒ ꯃꯣꯏꯒꯤ ꯍꯩꯖꯕꯤ ꯃꯑꯣꯡꯗ, ꯍꯥꯏꯗꯤ ꯃꯤꯠꯀꯤ ꯀꯨꯝꯍꯩꯁꯦ ꯅꯨꯡꯉꯥꯏꯅꯕ, ꯏꯟꯇꯔꯇꯦꯟꯃꯦꯟ ꯑꯣꯏꯅꯕ ꯍꯥꯏꯅ ꯑꯩꯈꯣꯏꯒꯤ ꯀꯩꯅꯣꯁꯦ, ꯀꯩꯅꯥꯁꯦ, ꯕꯣꯔꯁꯤꯅ ꯄꯨꯊꯣꯔꯛꯄ ꯃꯇꯝꯗ ꯄꯣꯔꯒ ꯊꯥꯡꯗꯣꯔꯛꯄꯅꯤ ꯈꯪꯗꯦ, ꯅꯠꯇ꯭ꯔꯒ ꯊꯦꯂꯥꯗꯒ ꯍꯥꯞꯄꯒ ꯄꯨꯊꯣꯔꯛꯄꯁꯨ ꯌꯥꯎꯋꯦꯕꯀꯣ, ꯄꯝꯃꯒ ꯊꯥꯡꯗꯣꯔꯛꯄꯁꯨ ꯌꯥꯎꯋꯦ꯫ ꯌꯥꯝ ꯅꯨꯡꯉꯥꯏꯕ ꯍꯥꯏꯇꯥꯔꯦ, ꯌꯥꯝ ꯏꯟꯇꯔꯇꯦꯟꯃꯦꯟ ꯑꯣꯏꯕ ꯍꯥꯏꯇꯥꯔꯦꯀꯣ꯫ ꯌꯥꯝ ꯊꯤꯅ ꯅꯨꯡꯉꯥꯏꯌꯦ꯫ ꯑꯗꯣ ꯑꯩꯅ ꯍꯦꯛ ꯒ꯭ꯌꯥꯟ ꯇꯥꯔꯛꯄꯗꯒꯤ ꯅꯨꯃꯤꯠ 5ꯅꯤ ꯆꯟꯕꯗ ꯑꯗꯨꯝ ꯂꯦꯞꯇꯅ ꯄꯥꯡꯊꯣꯛꯑꯒ ꯂꯥꯛꯑꯕ ꯏꯚꯦꯟ ꯑꯃꯈꯛꯅꯦꯕꯀꯣ꯫ ꯁꯤꯗꯩꯁꯤꯗ ꯅꯨꯄꯥ ꯑꯅꯤꯁꯤꯅ ꯑꯃꯅ ꯀꯩꯅꯥ ꯁꯥꯗꯣꯏꯅꯦ, ꯑꯃꯅ ꯕꯣꯔ ꯁꯥꯗꯣꯏꯅꯦ, ꯑꯗꯨꯒ ꯈꯨꯠ ꯁꯝꯅꯔ ꯁꯨꯃꯥꯏꯅ ꯆꯦꯟꯗꯣꯏꯕ꯫ ꯑꯗꯣ ꯍꯧꯖꯤꯛꯇꯤ ꯌꯨꯝ ꯄꯥꯜꯂꯛꯑꯕꯅꯤꯅ ꯌꯦꯡꯕꯁꯨ ꯐꯪꯗ꯭ꯔꯦ꯫ ꯑꯗꯨꯅ ꯚꯤꯗꯤꯑꯣꯁꯤꯡꯁꯦ ꯑꯩꯅ ꯑꯩꯈꯣꯏꯒꯤ ꯊꯣꯏꯕꯤꯒ, ꯑꯗꯨꯗꯒꯤ ꯊꯣꯏꯕꯤꯒꯤ ꯃꯃꯥꯟꯅꯕꯤ ꯍꯥꯏꯇꯥꯔꯦꯀꯣ, ꯑꯩꯈꯣꯏꯒꯤ, ꯑꯩꯒꯤꯁꯨ ꯏꯆꯟꯅꯨꯄꯤ ꯊꯣꯛꯑꯦ, ꯏꯆꯟ ꯔꯦꯕꯤꯀꯥ, ꯃꯣꯏ ꯑꯅꯤꯗꯒꯤ ꯚꯤꯗꯤꯑꯣꯁꯦ ꯀꯂꯦꯛ ꯇꯧꯖꯕꯅꯦ꯫ ꯃꯣꯏꯗ ꯊꯥꯍꯜꯂꯛꯑꯀꯥꯟꯗ ꯚꯤꯗꯤꯑꯣꯁꯦ ꯁꯦꯝꯖꯔꯛꯄꯅꯦ꯫ ꯌꯦꯡꯉꯣ ꯇꯣ, ꯂꯩꯁꯥꯔꯤꯉꯩꯗ ꯌꯥꯝ ꯅꯨꯡꯉꯥꯏ, ꯁꯨꯃꯥꯏꯅ ꯒꯥꯔꯤ ꯃꯆꯥꯗ ꯇꯧꯔ ꯇꯧꯔꯒ ꯏꯟꯅꯔꯒ ꯑꯗꯨꯝ ꯌꯦꯡꯕ ꯆꯠꯂꯛꯑꯦꯕꯀꯣ ꯑꯩꯈꯣꯏꯁꯦ꯫ ꯌꯥꯝ ꯊꯤꯅ ꯅꯨꯡꯉꯥꯏꯕꯅꯦ꯫ ꯑꯗꯣ ꯍꯧꯖꯤꯛꯇꯤ ꯌꯨꯝ ꯄꯥꯜꯂꯛꯑꯕꯅꯤꯅ ꯌꯦꯡ ꯐꯪꯗ꯭ꯔꯦ꯫ ꯑꯗꯣ ꯃꯊꯪ ꯆꯍꯤꯗꯗꯤ ꯑꯩꯁꯦ ꯅꯨꯃꯤꯠ 5ꯅꯤ ꯁꯨꯕꯒꯤ ꯕꯣꯔ ꯀꯩꯅꯥ ꯂꯝꯖꯦꯟ ꯌꯦꯡꯕ ꯆꯠꯀꯗꯣꯏꯅꯦꯕꯀꯣ ꯌꯨꯝꯗ, ꯇꯥꯃꯣꯅ ꯌꯥꯗ꯭ꯔꯁꯨ꯫ ꯑꯗꯣ ꯍꯟꯗꯛꯇꯤ ꯆꯠꯄ ꯐꯪꯗ꯭ꯔꯦ꯫ ꯑꯗꯣ ꯚꯤꯗꯤꯑꯣꯗ ꯑꯣꯏꯅ ꯌꯦꯡꯃꯤꯟꯅꯔꯁꯤ ꯃꯌꯥꯝ ꯄꯨꯟꯅ꯫ ꯕꯣꯔ ꯀꯩꯅꯥꯒꯤ ꯂꯝꯖꯦꯜ ꯑꯁꯤ ꯂꯧꯊꯣꯔꯕ ꯍꯛꯆꯥꯡꯗ ꯄꯨꯛꯅꯤꯡ ꯊꯧꯒꯠꯄꯤꯌꯨ ꯍꯥꯏꯗꯨꯅ ꯍꯟꯅ ꯍꯟꯅ ꯗ ꯂꯝꯐꯦꯜ ꯁꯅꯥ ꯀꯩꯊꯦꯜ ꯗꯦꯕꯂꯞꯃꯦꯟ ꯑꯣꯊꯣꯔꯤꯇꯤꯒꯤ ꯃꯥꯏꯀꯩꯗꯒꯤ ꯅꯣꯂꯨꯛꯆꯔꯤ꯫ ꯚꯣꯂꯟꯇꯤꯌꯔꯁꯤꯡꯅ ꯑꯩꯈꯣꯏ ꯂꯝꯖꯦꯜꯂꯣꯏꯁꯤꯡ ꯑꯁꯤꯅ ꯆꯦꯜꯂꯛꯄꯗ ꯃꯈꯣꯏꯗ ꯑꯩꯅ ꯄꯥꯡꯊꯣꯛꯇꯅꯕ ꯑꯩ ꯅꯤꯡꯊꯤꯅ ꯉꯥꯛꯄꯤ ꯁꯦꯟꯕꯤꯅꯅꯕ ꯅꯤꯡꯁꯤꯡꯖꯔꯤ꯫ ꯂꯣꯏꯅ ꯂꯣꯏꯅꯅ ꯍꯧꯖꯤꯛ ꯆꯦꯜꯂꯛꯂꯤꯕ ꯂꯝꯖꯦꯜ ꯑꯁꯤ ꯑꯄꯤꯔꯤꯕ ꯀ꯭ꯂꯕꯀꯤ ꯃꯥꯏꯀꯩꯗ ꯂꯝꯐꯦꯜ ꯁꯅꯥ ꯀꯩꯊꯦꯜ ꯗꯦꯕꯂꯞꯃꯦꯟ ꯑꯣꯊꯣꯔꯤꯇꯤꯒꯤ ꯃꯥꯏꯀꯩꯗꯒꯤ ꯅꯣꯜꯂꯨꯛꯄꯒ ꯂꯣꯏꯅꯅ ꯋꯥꯐꯝ ꯑꯃꯇꯪ ꯅꯣꯜꯂꯨꯛꯆꯔꯤ, ꯃꯗꯨꯗꯤ ꯁꯅꯥ ꯀꯩꯊꯦꯜꯒꯤ ꯆꯦꯜꯂꯛꯂꯤꯕ ꯕꯣꯔ ꯀꯩꯅꯥ ꯂꯝꯖꯦꯜ ꯑꯁꯤꯕꯨ ꯄꯨꯛꯅꯤꯡ ꯊꯧꯒꯠꯄꯤꯕ ꯑꯣꯏꯅ ꯂꯝꯕꯤꯒꯤ ꯅꯥꯛꯌꯦꯠꯇ ꯂꯩꯕ ꯒꯤꯔꯤꯁ, ꯆꯦꯜꯂꯨꯅꯦ! ꯈꯨꯕꯥꯛ ꯈꯨꯕꯤꯁꯤꯅ ꯄꯨꯛꯅꯤꯡ ꯊꯧꯒꯠꯄꯤꯌꯨ ꯍꯥꯏꯗꯨꯅ ꯍꯟꯅ ꯍꯟꯅ ꯅꯣꯜꯂꯨꯛꯆꯔꯤ꯫ ꯑꯗꯨꯒ ꯃꯌꯥꯝ, ꯃꯣꯏꯒꯤꯁꯦ ꯂꯝꯖꯦꯟꯗꯣ ꯂꯣꯏꯔꯦ ꯍꯥꯏꯔꯀꯥꯟꯗꯀꯣ, ꯂꯣꯏꯔꯛꯄꯗ ꯃꯣꯏꯒꯤ ꯄꯤꯌꯔ ꯄꯤꯌꯔꯗꯣ ꯀꯧꯊꯣꯛꯑꯀꯥꯟꯗ ꯖꯒꯣꯏ ꯁꯥꯍꯟꯗꯣꯏꯅꯦꯕꯀꯣ ꯁꯨꯃꯥꯏꯅ꯫ ꯑꯗꯨꯒ ꯖꯒꯣꯏꯁꯦ ꯁꯥꯕ ꯂꯣꯏꯔꯦ ꯍꯥꯏꯔꯀꯥꯟꯗ ꯑꯃꯨꯛ ꯃꯌꯥꯝꯁꯦ ꯄꯨꯂꯞ ꯊꯥꯕꯜ ꯆꯣꯡꯍꯟꯗꯣꯏꯅꯦꯕꯀꯣ꯫ ꯃꯤꯠꯌꯦꯡ ꯇꯥꯃꯤꯟꯅꯁꯤ ꯃꯌꯥꯝ꯫ ꯑꯩ ꯃꯤꯡꯁꯦ ꯖꯤꯕꯟ ꯀꯧꯋꯦ꯫ ꯑꯗꯣ ꯃꯥꯏ ꯃꯤꯡꯁꯦ ꯀꯕꯣꯛꯂꯩ ꯀꯧꯕꯅꯦꯕ꯫ ꯑꯩꯈꯣꯏꯅꯤꯁꯦ ꯊꯦꯡꯅꯕꯁꯤꯅ ꯁꯤꯒꯤ ꯃꯥꯕꯣꯛ ꯀꯣꯂꯣꯅꯤꯒꯤ ꯗꯨꯀꯥꯟꯗ ꯊꯦꯡꯅꯕꯅꯦ꯫ ꯑꯗꯨ ꯊꯦꯡꯅꯕꯩ ꯋꯥꯔꯤ ꯂꯤꯍꯜꯂꯛꯀꯦ꯫ ꯑꯩꯒꯤ ꯃꯤꯡꯗꯤ ꯀꯕꯣꯛꯂꯩ ꯀꯧꯋꯦꯕꯀꯣ꯫ ꯑꯗꯣ ꯀꯃꯥꯏꯅ ꯊꯦꯡꯅꯒꯦ ꯍꯥꯏꯕꯗ, ꯏꯕꯣꯛ ꯀꯣꯂꯣꯅꯤꯒꯤ ꯗꯨꯀꯥꯟꯁꯤꯗ ꯑꯩꯁꯦ ꯑꯂꯨ ꯂꯩꯕ ꯆꯠꯄꯅꯦꯕ꯫ ꯑꯗꯨꯗ ꯑꯩꯁꯦ ꯑꯂꯨ ꯂꯩꯕ ꯂꯥꯛꯄꯗ ꯁꯨꯃꯥꯏꯅ ꯊꯦꯡꯅꯕꯅꯦꯕ꯫ ꯑꯗ ꯇꯨꯔꯒ ꯏꯕꯥꯅꯤꯁꯦ ꯑꯂꯨꯁꯦ ꯈꯨꯟꯃꯤꯟꯅꯔꯒ ꯈꯪꯅꯔꯛꯄ ꯍꯥꯏꯇꯥꯔꯦ꯫ ꯌꯥꯝ ꯅꯨꯡꯉꯥꯏꯖꯔꯦ꯫ ꯑꯗꯣ ꯑꯩꯈꯣꯏꯅ ꯉꯛꯄ ꯑꯃꯗꯤ ꯂꯩ꯫ ꯍꯧꯖꯤꯛ ꯑꯍꯥꯟꯕ ꯐꯩꯖꯣꯝ ꯁꯦꯠꯂꯤꯕ ꯕꯣꯔꯁꯤꯒꯤ ꯈꯣꯟꯖꯦꯜꯗꯨꯒ ꯐꯅꯦꯛ ꯁꯦꯠꯂꯤꯕꯤ ꯀꯩꯅꯥꯒꯤ ꯈꯣꯟꯖꯦꯜ ꯑꯣꯟꯅꯕꯅꯤꯗ, ꯗ꯭ꯔꯦꯁ ꯑꯣꯟꯅꯈꯤꯕꯅꯦ ꯁꯤꯗꯤ꯫ ꯅꯠꯇꯦ, ꯅꯠꯇꯦ꯫ ꯑꯩꯈꯣꯏꯁꯦ ꯅꯍꯥꯟ ꯑꯣꯟꯊꯣꯛꯅꯒꯦ ꯍꯥꯏꯗꯨꯅ ꯑꯩꯈꯣꯏ ꯁꯔꯖꯔꯤ ꯇꯧꯊꯣꯛꯎꯕꯅꯦ ꯁꯤ ꯅꯨꯃꯤꯠꯁꯤ ꯅꯪꯅꯕ ꯍꯥꯏꯅ꯫ ꯕꯣꯔꯒꯤ ꯈꯣꯟꯖꯦꯜꯁꯤꯅ ꯌꯥꯝꯅ ꯅꯦꯝꯅ ꯅꯨꯡꯁꯤꯕ ꯍꯥꯏꯇꯥꯔꯦ꯫ ꯀꯩꯅꯥꯒꯤꯁꯤꯅ ꯀꯣ ꯀꯣ ꯂꯥꯎꯕ ꯑꯃ꯫ ꯃꯔꯝꯗꯤ ꯍꯥꯏꯗꯤ ꯏꯕꯥꯅꯤꯁꯦ ꯆꯦꯜꯂꯨꯒꯦꯅ ꯊꯣꯛꯄꯗ ꯍꯥꯏꯗꯤ ꯃꯥꯒꯤꯁꯨ ꯒꯥꯔꯤꯗꯣ ꯊꯥꯎ ꯌꯥꯎꯗ꯭ꯔꯕ, ꯑꯗꯨꯗ ꯈꯣꯡꯅ ꯑꯣꯏꯅ ꯆꯦꯜꯂꯛꯑꯕ, ꯑꯗꯨꯒꯤ ꯋꯥꯕꯅꯤꯗ꯫ ꯅꯪꯒꯤ ꯀꯩꯅꯥꯁꯦ, ꯅꯪꯒꯤ ꯂꯣꯏꯅꯕꯤꯁꯦ, ꯃꯥꯒꯤ ꯌꯥꯝ ꯅꯨꯡꯁꯤꯖꯕ, ꯈ꯭ꯋꯥꯏ ꯄꯥꯝꯖꯈꯤꯕ ꯃꯒꯨꯟ ꯑꯃ ꯂꯩꯔꯝꯒꯅꯤ꯫ ꯃꯥꯒꯤ ꯆꯤꯟꯕꯥꯟꯁꯦ ꯇꯨꯝꯇꯛ ꯇꯥꯕꯗꯣ꯫ ꯃꯥꯒꯤ ꯂꯤꯆꯠ ꯋꯥꯉꯥꯡ ꯁꯉꯥꯡꯁꯦ ꯆꯦ ꯖꯦꯅꯤ ꯈꯨꯔꯥꯏ ꯇꯥꯗꯦ꯫ ꯑꯗꯨꯒ ꯀꯩꯅꯥꯗ ꯑꯃꯨꯛ ꯄꯤꯕꯤꯌꯣ ꯅꯪ ꯄꯣꯠꯇꯣ꯫ ꯁꯣꯝꯅ ꯌꯥꯝꯅ ꯊꯋꯥꯏꯅ ꯈꯣꯏꯗꯥꯅ ꯈꯟꯖꯔꯨꯔꯤꯕ ꯅꯨꯄꯥꯗꯨ ꯀꯔꯤ? ꯃꯉꯣꯟꯗ ꯀꯔꯝꯕ ꯒꯨꯟ ꯌꯥꯎꯕꯒꯤꯅꯣ? ꯀꯔꯝ ꯍꯥꯏꯅ ꯃꯥꯒꯤ ꯋꯥꯉꯥꯡ ꯀꯔꯤ ꯃꯉꯣꯟꯗ ꯑꯣ, ꯏꯕꯥꯅꯤꯁꯦ ꯊꯦꯡꯅꯕ ꯀꯥꯟꯁꯤꯗ ꯍꯥꯏꯗꯤ ꯎꯅꯁꯤꯗ ꯅꯨꯃꯤꯠꯁꯦ ꯊꯥꯏꯌꯦꯕ꯫ ꯊꯥꯕꯁꯤꯗ ꯎꯅꯔꯦ, ꯎꯅꯕꯁꯤꯗ ꯃꯥꯁꯦ ꯑꯩꯒ ꯋꯥꯔꯤ ꯁꯥꯗ꯭ꯔꯦꯕ, ꯆꯥꯕꯔꯣꯝꯗ ꯆꯠꯈ꯭ꯔꯦꯕ ꯃꯥꯗꯤ꯫ ꯃꯃꯥꯡ ꯆꯍꯤ ꯀꯌꯥ ꯁꯨꯔꯒꯦ ꯄꯥꯟꯕꯗꯣ? ꯉꯁꯤ ꯆꯦꯟꯒꯦ ꯊꯣꯛꯂꯛꯄꯅꯦ꯫ ꯑꯗꯨ ꯃꯣꯏꯒꯁꯨ ꯆꯦꯟꯃꯤꯟꯅꯒꯦ ꯇꯧꯕꯅꯦꯕ ꯃꯣꯏꯒ꯫ ꯑꯗꯨꯗ ꯄꯨꯂꯞ ꯄꯨꯟꯅ ꯁꯤꯗ ꯆꯪꯉꯁꯤ, ꯉꯁꯤ ꯆꯦꯟꯊꯣꯛꯎꯔꯒ ꯍꯣꯔꯦꯟ ꯅꯨꯃꯤꯗꯥꯡꯁꯦ ꯐꯖꯅ ꯆꯦꯜꯂꯒꯦ ꯇꯧꯕꯅꯦ ꯑꯩꯈꯣꯏ ꯃꯔꯤ ꯄꯨꯂꯞ ꯄꯨꯟꯅ꯫ ꯌꯥꯝ ꯅꯨꯡꯉꯥꯏꯖꯔꯦ꯫ ꯑꯩꯈꯣꯏ ꯁꯅꯥ ꯀꯩꯊꯦꯜꯒꯤ ꯕꯣꯔ ꯀꯩꯅꯥ ꯂꯝꯖꯦꯟꯗ ꯃꯤꯑꯣꯏ ꯃꯔꯤꯅꯤ ꯌꯨꯝꯕꯥꯟ ꯆꯪꯈꯤꯗꯣꯔꯦ꯫ ꯃꯌꯥꯝ ꯑꯃꯨꯛ ꯈꯨꯕꯥꯛ ꯑꯃ ꯈꯨꯕꯤꯟꯅꯁꯤ꯫ ꯑꯗꯨꯒ ꯃꯧꯅ ꯌꯨꯝꯕꯥꯟ ꯆꯪꯒꯗꯧꯔꯤꯕ ꯑꯅꯤꯁꯤꯒꯤ ꯁꯤꯟꯅꯕ ꯖꯒꯣꯏ ꯈꯨꯊꯦꯛ ꯃꯌꯥꯝꯗ ꯈꯨꯗꯣꯜ ꯇꯝꯍꯟꯖꯒꯦ꯫ ꯃ꯭ꯌꯨꯖꯤꯛ! How can I be homophobic? My bitch is gay. Hitman in a top try, see a man topless, even a stick is gay. Hugging my brothers and say that I love them, but I don't swing that way. The man them celebrate Eid, the trap still running on Christmas Day. Somebody told Doja Cat that I'm spitting Georgian cat. And I put tracksuit, see the bulging, jack, see the motion when you're throwing it back. These females. ꯊꯥꯕꯜꯗꯣ ꯐꯖꯅ ꯆꯣꯡꯕꯤꯔꯝꯃꯣ꯫ ꯁꯤ ꯍꯦꯛ ꯂꯣꯏꯕꯒ ꯑꯩꯈꯣꯏ ꯂꯩꯀꯥꯏꯒꯤ